ꯍꯧꯖꯤꯛ ꯑꯩꯈꯣꯏꯅ ꯀꯥꯔꯤꯁꯤ ꯇꯨ ꯌꯦꯡꯉꯣꯗꯣ ꯆꯤꯡꯗꯅꯤ ꯁꯤ ꯀꯩꯀꯩ ꯌꯦꯡꯉꯣꯗꯣ ꯃꯌꯥꯝ ꯀꯥꯕ ꯍꯧꯔꯕꯅꯤ ꯍꯧꯖꯤꯛ ꯑꯩꯈꯣꯏꯅ ꯀꯥꯔꯤꯁꯤ ꯆꯤꯡꯗ ꯋꯥꯏꯈꯨ ꯇꯥꯟꯕꯅꯤ ꯋꯥꯏꯈꯨ ꯍꯧꯖꯤꯛ ꯂꯩꯈꯣꯝ ꯃꯔꯛꯇꯒꯤ ꯑꯩꯈꯣꯏꯅ ꯍꯧꯖꯤꯛ ꯐꯥꯕꯅꯤ ꯆꯠꯂꯤꯕꯁꯤ ꯃꯌꯥꯝ ꯃꯤꯠꯌꯦꯡ ꯇꯥꯃꯤꯟꯅꯔꯁꯤ ꯑꯩꯈꯣꯏ ꯍꯧꯖꯤꯛ ꯀꯥꯕ ꯍꯧꯔꯦꯀꯣ ꯆꯤꯡ ꯀꯥꯕ ꯍꯧꯔꯕꯅꯤꯅ ꯆꯤꯡꯒꯤ ꯐꯖ ꯐꯖꯕ ꯃꯌꯥꯝ ꯑꯃ ꯑꯩꯈꯣꯏ ꯍꯧꯖꯤꯛ ꯎꯠꯆꯔꯛꯀꯦ ꯃꯌꯥꯝ ꯌꯦꯡꯕꯤꯌꯨ ꯀꯥꯕ ꯍꯧꯔꯕꯅꯤ ꯆꯤꯡꯗꯤ ꯉꯝꯗꯤ ꯉꯝꯃꯦꯍꯦ ꯑꯗꯨꯕꯨ ꯅꯨꯡꯁꯥꯁꯨ ꯁꯥꯏ ꯃꯌꯥꯝ ꯌꯦꯡꯕꯤꯌꯨ ꯁꯣꯝꯗ ꯐꯖꯔꯕ ꯃꯌꯥꯝ ꯑꯃꯁꯨ ꯎꯔꯤꯗꯨ ꯃꯈꯥꯗꯩꯁꯤ ꯑꯩꯈꯣꯏꯒꯤ ꯗꯥꯝ ꯁꯦꯝꯕ ꯂꯣꯏꯒꯦ ꯇꯧꯔꯕ ꯗꯥꯝꯅꯤ ꯆꯤꯡ ꯃꯇꯣꯟꯗꯒꯤ ꯌꯦꯡꯉꯨꯗꯣ ꯁꯤ ꯌꯦꯡꯕꯤꯌꯨ ꯃꯌꯥꯝ ꯐꯖꯩꯍꯦ ꯁꯤꯗꯤ ꯋꯥꯎ ꯐꯖꯩ ꯋꯥꯎ ꯁꯤ ꯃꯐꯝꯁꯤ ꯌꯥꯝ ꯐꯖꯕꯅꯤ ꯌꯦꯡꯕꯤꯌꯨ ꯐꯖ ꯐꯖꯕ ꯃꯌꯥꯝ ꯑꯃ ꯎꯠꯂꯛꯀꯦꯗꯣ ꯋꯥꯎ ꯅꯨꯡꯁꯥꯗꯤ ꯁꯥꯏꯌꯦ ꯐꯖꯅ ꯍꯨꯃꯥꯡꯁꯨ ꯇꯥꯔꯦ ꯍꯧꯖꯤꯛ ꯑꯩꯈꯣꯏ ꯌꯧꯒꯦ ꯇꯧꯔꯦ ꯃꯐꯝ ꯌꯧꯔꯀꯥꯟꯗ ꯑꯩꯈꯣꯏ ꯑꯃꯨꯛ ꯍꯥꯏꯖꯔꯛꯀꯦ ꯃꯐꯝꯁꯤꯗꯣ ꯆꯤꯡꯗ ꯂꯩ ꯐꯖꯕ ꯁꯥꯠꯂꯦ ꯁꯤ ꯌꯦꯡꯕꯤꯌꯨ ꯃꯌꯥꯝ ꯁꯤ ꯂꯩ ꯐꯖꯕ ꯆꯤꯡꯒꯤ ꯐꯖ ꯐꯖꯕ ꯃꯌꯥꯝ ꯑꯃ ꯁꯤꯗ ꯆꯤꯡ ꯃꯊꯛꯇ ꯏꯁꯤꯡ ꯆꯦꯜꯂꯦꯍꯦ ꯍꯧꯖꯤꯛ ꯑꯩꯈꯣꯏ ꯃꯐꯝ ꯌꯧꯒꯦ ꯇꯧꯔꯦ ꯋꯥꯏꯈꯨ ꯇꯥꯟꯐꯝ ꯌꯧꯁꯜꯂꯛꯂꯦ ꯁꯤ ꯑꯩꯈꯣꯏ ꯁꯤ ꯂꯩꯔꯛ ꯆꯪꯉꯅꯤ ꯁꯤ ꯂꯩꯔꯛ ꯆꯪꯉꯒ ꯁꯤꯁꯨ ꯀꯨꯝꯊꯔꯅꯤ ꯌꯧꯁꯜꯂꯦ ꯍꯧꯖꯤꯛ ꯁꯦ ꯋꯥꯏꯈꯨ ꯂꯩꯁꯥ ꯍꯣꯠꯄꯒꯤ ꯃꯌꯥꯝ ꯂꯩꯔꯝꯃꯅꯤ ꯁꯦ ꯍꯧꯕꯗ ꯉꯥꯏꯔꯤ ꯇꯨ ꯃꯌꯥꯝ ꯌꯦꯡꯕꯤꯔꯣ ꯍꯧꯖꯤꯛꯇ ꯇꯨ ꯑꯃꯈꯛꯇꯪ ꯐꯥꯕꯗ ꯉꯥꯏꯔꯤꯀꯣ ꯇꯨ ꯑꯃꯒꯁꯨ ꯐꯥꯔꯦ ꯍꯧꯖꯤꯛ
ush, betul betul. Tuh, betul, masuk lagi. Oh, sila. Betul. Tuh, jauh ya tuh. White tuan yung daw rin niya kayo sih. Pare tuh. Capek. Nice. Uish, sila tuh. Tuh. Kita taruh yang sih. Nasi ito na yan, pangihin na ba? Kita dulujag di na isingit kung baga lahisin ba? Saw yun ba? Uch! Isin mo pala yun. Taro. Tore. Zipare. Simso. Yeah.
Kayano? Puro. Lấy đi phát bao. Ui, sâu hết chứ đấy. Ui, được cái sâu ấy. Wow. Này đấy hết chứ đấy. Ui, sâu hết chứ đấy. Tao khuluk lấy đồ đấy, xin lấy đấy. Tao khuluk xin lấy đấy. Lấy đâu? Kau juga ku pha betul lah, nong juga tu kau kumak lah. Obdo si jo kan nak kalai, kan dikali ni, kang nalo ini kari. Yum yor lah usik, yengo, wai kusi, yam di yam babu di nanti, ada bu. Singga besi, nungai man kita na. Awak beloi kau ke. Masusi yang masih wai kusi. Tongan masusi fazai, wai kusi. Sabu tadi, siapa sonda masuma. Blue hai betang changi besi masusi sina. Sabu kerana hawe, wai kusi. Ada amat sedikit hawe di hawe.